ꯃꯌꯥꯝꯕꯨ ꯔꯃꯨꯛꯇꯤꯞꯀꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯃꯌꯥꯝꯒꯤꯗꯃꯛ ꯖꯦꯂꯦꯂꯣꯡ ꯍꯥꯏꯔꯤꯕ ꯀꯥꯡꯂꯨꯞ ꯑꯁꯤꯗꯒꯤ ꯐꯨꯡꯒꯥꯋꯥꯔꯤ ꯑꯃ ꯂꯧꯈꯠꯆꯔꯤ꯫ ꯂꯧꯕꯤꯔꯁꯤ ꯍꯥꯄꯧ ꯑꯉꯝ ꯀꯩꯁꯨꯃꯩ꯫ ꯊꯥꯏꯅ ꯃꯃꯥꯡꯉꯩꯗ ꯅꯐꯥꯎ ꯗꯥꯂꯣꯟ ꯍꯥꯏꯅꯁꯨ ꯀꯧꯕ ꯈꯨꯡꯒꯪ ꯑꯃꯗ ꯑꯉꯝ ꯀꯧꯕ ꯅꯨꯄꯥ ꯑꯃ ꯃꯃꯥ ꯃꯄꯥ ꯑꯅꯤꯃꯛꯅ ꯉꯟꯅ ꯂꯣꯡꯒꯥꯈꯤꯕ ꯃꯔꯝꯅ ꯌꯥꯝꯅ ꯋꯥꯅ ꯄꯥꯜꯂꯝꯃꯤ꯫ ꯃꯥꯒꯤ ꯃꯄꯥꯒꯤ ꯃꯃꯤꯡꯅ ꯗꯣꯅꯥꯄꯣꯡ, ꯃꯃꯥꯒꯤ ꯃꯃꯤꯡꯅ ꯁꯔꯦꯡꯅꯨ ꯀꯧꯏ꯫ ꯃꯆꯤ ꯑꯍꯟꯒꯤ ꯃꯃꯤꯡꯅ ꯑꯗꯥꯂꯨ ꯀꯧꯏ꯫ ꯃꯆꯤ ꯑꯇꯣꯝꯕꯤꯒꯤ ꯃꯃꯤꯡꯅ ꯕꯨꯇꯝꯔꯨꯅꯥ ꯀꯧꯏ꯫ ꯃꯆꯤ ꯑꯗꯥꯂꯨꯗꯤ ꯅꯨꯄꯥ ꯑꯃꯗ ꯃꯌꯨꯝ ꯉꯟꯇꯥꯅ ꯄꯥꯟꯈ꯭ꯔꯦ꯫ ꯃꯆꯦ ꯕꯨꯇꯝꯔꯨꯅꯥ ꯑꯁꯤꯅ ꯌꯥꯝꯅ ꯋꯥꯅ ꯃꯅꯥꯎ ꯅꯨꯄꯥꯕꯨ ꯌꯣꯛꯂꯛꯂꯝꯃꯤ꯫ ꯃꯇꯝꯒꯤ ꯃꯇꯨꯡ ꯏꯟꯅ ꯕꯨꯇꯝꯔꯨꯅꯥ ꯑꯁꯤꯕꯨ ꯍꯥꯏꯄꯧ ꯇꯤꯟꯄꯧꯔꯦꯟ ꯁꯣꯅꯪ ꯀꯧꯕ ꯂꯥꯏꯅꯤꯡꯊꯧ ꯑꯃꯅ ꯃꯥꯒꯤ ꯃꯆꯥꯅꯨꯄꯥ ꯁꯃꯥꯂꯤꯌꯥꯀꯤꯒꯤ ꯅꯨꯄꯤꯒꯤꯗꯃꯛ ꯃꯃꯧ ꯑꯣꯏꯅ ꯂꯧꯈꯤ꯫ ꯕꯨꯇꯝꯔꯨꯅꯥ ꯑꯁꯤꯅ ꯃꯅꯥꯎ ꯅꯨꯄꯥ ꯑꯉꯝꯗ ꯂꯣꯟꯅ ꯄꯥꯎꯇꯥꯛ ꯄꯤꯈꯤ ꯃꯗꯨꯗꯤ ꯅꯪꯅ ꯑꯩꯒꯤ ꯃꯃꯜ ꯂꯧꯕ ꯑꯣꯏꯅ ꯍꯥꯏꯄꯧ ꯇꯤꯟꯄꯨꯔꯦ ꯁꯣꯅꯪꯒꯤ ꯌꯨꯝꯗ ꯂꯥꯛꯄ ꯃꯇꯝꯗ ꯑꯇꯩ ꯄꯣꯠ ꯑꯃꯠꯇ ꯂꯧꯒꯅꯨ꯫ ꯅꯪꯅ ꯂꯧꯒꯗꯕ ꯍꯥꯏꯕꯕꯨ ꯅꯪꯒꯤ ꯅꯕꯨꯗꯧ ꯇꯤꯟꯄꯨꯔꯦꯡ ꯁꯣꯅꯪꯒꯤ ꯌꯨꯝꯒꯤ ꯀꯥꯆꯤꯟ ꯑꯃꯗ ꯂꯩꯕ ꯕꯨꯏꯃꯥꯄꯨꯏ ꯀꯧꯕ ꯂꯥꯏꯒꯤ ꯁꯟ ꯑꯃꯕꯨ ꯄꯨꯟꯅꯕ ꯊꯧꯔꯤ ꯑꯗꯨꯇ ꯅꯤꯌꯨ ꯍꯥꯏꯅ ꯇꯥꯛꯄꯤꯔꯦ꯫ ꯑꯗꯨꯗꯒꯤ ꯌꯨꯝꯒꯤ ꯃꯌꯦꯛ ꯑꯗꯨ ꯌꯦꯡꯕ ꯌꯥꯅꯕ ꯍꯪꯒꯥꯝ ꯆꯝꯐꯨꯠ ꯃꯀꯣꯛ ꯀꯛꯇꯕꯗꯨ ꯆꯥꯒꯦ ꯍꯥꯏꯌꯨ꯫ ꯃꯔꯝꯗꯤ ꯃꯗꯨ ꯆꯥꯕ ꯃꯇꯝꯗ ꯉꯛ ꯍꯥꯏꯒꯠꯇꯨꯅ ꯆꯥꯕꯒ ꯂꯣꯏꯅꯅ ꯑꯁꯨꯝꯅ ꯌꯦꯡꯕ ꯅꯠꯇ꯭ꯔꯕꯗꯤ ꯌꯨꯝꯒꯤ ꯃꯌꯦꯛ ꯑꯗꯣ ꯅꯪꯅ ꯌꯦꯡꯕ ꯐꯪꯂꯣꯏ ꯍꯥꯏꯅꯁꯨ ꯇꯥꯛꯄꯤꯔꯦ꯫ ꯃꯆꯦꯅ ꯇꯥꯛꯄꯤꯕ ꯄꯥꯎꯇꯥꯛꯁꯤꯡ ꯑꯗꯣ ꯑꯃꯠꯇ ꯆꯤꯠꯊꯗꯅ ꯇꯧꯔꯦ꯫ ꯃꯍꯥꯛꯅ ꯑꯇꯩ ꯄꯣꯠ ꯅꯤꯗꯅ ꯀꯣꯟ ꯊꯧꯔꯤ ꯑꯃꯒ ꯈꯣꯡꯗ꯭ꯔꯨꯝ ꯃꯔꯨ ꯈꯔꯒ ꯄꯨꯗꯨꯅ ꯃꯌꯨꯝꯗ ꯍꯜꯂꯛꯈꯤ꯫ ꯑꯉꯝꯅ ꯃꯌꯨꯝꯗ ꯍꯜꯂꯛꯂꯒ ꯃꯆꯦꯅ ꯇꯥꯛꯄꯤꯔꯛꯄ ꯄꯥꯎꯇꯥꯛ ꯃꯇꯨꯡ ꯏꯟꯅ ꯀꯣꯟ ꯊꯧꯔꯤ ꯑꯗꯣ ꯃꯆꯦꯠ ꯃꯆꯦꯠ ꯑꯣꯏꯅ ꯀꯨꯞꯅ ꯀꯛꯂꯒ ꯑꯇꯩꯖꯪ ꯍꯥꯏꯕꯗꯤ ꯁꯟ ꯏꯁꯤꯡ ꯊꯛꯐꯝ ꯂꯩꯌꯣꯟꯐꯝ ꯄꯥꯠ ꯑꯃꯒꯤ ꯃꯅꯨꯡꯗ ꯂꯣꯏꯅ ꯆꯩꯈꯥꯏꯗꯨꯅ ꯊꯝꯈ꯭ꯔꯦ꯫ ꯊꯧꯔꯤ ꯃꯆꯦꯠ ꯃꯌꯥꯝ ꯊꯝꯈꯤꯕ ꯑꯗꯣ ꯅꯨꯃꯤꯠ 4ꯅꯤ ꯂꯩꯔꯒ 5ꯅꯤ ꯁꯨꯕꯗ ꯌꯦꯡꯕ ꯃꯇꯝꯗꯗꯤ ꯊꯧꯔꯤ ꯃꯆꯦꯠꯁꯤꯡ ꯑꯗꯣ ꯍꯤꯛꯄꯤꯃꯨꯛ ꯆꯥꯎꯕ ꯖꯤꯕ ꯑꯃꯃꯝ ꯑꯣꯟꯊꯣꯂꯛꯇꯨꯅ ꯎꯕ ꯐꯪꯂꯦ꯫ ꯃꯊꯪ ꯅꯨꯃꯤꯠ 8ꯅꯤ 9ꯅꯤ ꯂꯩꯔꯒ ꯑꯃꯨꯛ ꯌꯦꯡꯕꯗ ꯎꯆꯤꯃꯨꯛ ꯆꯥꯎꯈꯠꯂꯛꯇꯨꯅ ꯂꯩꯔꯝꯂꯦ꯫ ꯑꯁꯨꯝꯅ ꯃꯊꯪ ꯃꯊꯪ ꯆꯥꯎꯈꯠꯂꯛꯇꯨꯅ ꯃꯃꯩꯊꯪꯗꯗꯤ ꯁꯟ ꯁꯪꯒꯨ ꯑꯃ ꯐꯥꯗꯨꯅ ꯂꯩꯔꯝꯂꯦ꯫ ꯁꯟ ꯃꯌꯥꯝ ꯑꯗꯨ ꯎꯕꯗ ꯍꯔꯥꯎꯕꯒ ꯂꯣꯏꯅꯅ ꯅꯨꯃꯤꯠ ꯈꯨꯗꯤꯡꯒꯤ ꯀꯣꯟ ꯊꯧꯔꯤ ꯉꯥꯛꯇ ꯇꯥꯗꯨꯅ ꯂꯩꯔꯦ꯫ ꯑꯉꯝꯕꯨ ꯃꯥꯒꯤ ꯂꯩꯀꯥꯏꯒꯤ ꯃꯤꯌꯥꯝꯅ ꯅꯣꯛꯅꯔꯝꯃꯤ ꯃꯔꯝꯗꯤ ꯑꯉꯝ ꯑꯁꯤꯅ ꯃꯥꯒꯤ ꯁꯟꯗꯤ ꯂꯩꯇꯅ ꯊꯧꯔꯤ ꯉꯥꯛꯇ ꯇꯥꯗꯨꯅ ꯂꯩꯔꯤꯕ ꯑꯁꯤ ꯉꯛꯇ꯭ꯔꯥ ꯑꯁꯨꯝꯅ ꯍꯥꯏꯗꯨꯅ ꯅꯣꯛꯅꯔꯝꯃꯤ꯫ ꯅꯣꯡꯃꯗꯤ ꯑꯉꯝꯅ ꯈꯨꯡꯒꯪ ꯃꯤꯌꯥꯝꯗ ꯃꯥꯡꯖꯧꯅꯅ ꯍꯥꯏꯔꯝꯃꯤ, ꯉꯁꯤꯗꯤ ꯑꯩꯒꯤ ꯁꯟ ꯃꯌꯥꯝ ꯍꯣꯏꯒꯠꯂꯛꯀꯗꯧꯔꯤ꯫ ꯈꯨꯟꯖꯥ ꯃꯤꯌꯥꯝꯅ ꯐꯤ ꯁꯥꯕ, ꯃꯄꯥꯟꯗ ꯐꯤ ꯐꯧꯕꯅꯆꯤꯡꯕ ꯇꯧꯕꯤꯒꯅꯨ꯫ ꯑꯁꯤ ꯍꯥꯏꯔꯝꯂꯒ ꯃꯥꯒꯤ ꯁꯟ ꯃꯌꯥꯝ ꯍꯣꯏꯒꯠꯂꯛꯄꯗ ꯌꯨꯝꯗ ꯊꯝꯕꯝ ꯆꯟꯗ꯭ꯔꯗꯨꯅ ꯂꯝꯄꯥꯛ ꯑꯃꯗ ꯄꯨꯟꯅ ꯍꯣꯏꯖꯤꯟꯗꯨꯅ ꯊꯝꯂꯦ꯫ ꯃꯗꯨꯒꯤ ꯃꯇꯨꯡꯗ ꯄꯥꯝꯂꯧ ꯑꯃꯨꯛ ꯎꯅꯕ ꯎ ꯃꯈꯣꯡ ꯑꯃꯈꯛꯇꯅ ꯂꯝꯄꯥꯛ ꯊꯨꯡꯅ ꯁꯟꯗꯣꯛꯇꯨꯅ ꯂꯩꯕ ꯒꯥꯔꯣꯏ ꯀꯧꯕ ꯄꯥꯟꯕꯤ ꯑꯃ ꯌꯥꯟꯊꯠꯂꯒ ꯃꯗꯨ ꯀꯪꯕ ꯃꯇꯝꯗ ꯃꯩ ꯊꯥꯗꯨꯅ ꯂꯧ ꯑꯗꯨꯒꯤ ꯃꯊꯛꯇ ꯈꯣꯡꯗ꯭ꯔꯨꯝ ꯃꯔꯨ ꯈꯔ ꯑꯗꯨ ꯍꯨꯟꯖꯤꯜꯂꯦ꯫ ꯈꯣꯡꯗ꯭ꯔꯨꯝ ꯑꯗꯨꯒꯤ ꯃꯔꯤ ꯑꯗꯨ ꯂꯝꯄꯥꯛ ꯊꯨꯡꯅ ꯁꯟꯗꯣꯛꯂꯛꯇꯨꯅ ꯂꯩꯔꯒ ꯃꯍꯩ ꯄꯥꯟꯕ ꯃꯇꯝꯗ ꯐꯧ ꯃꯔꯨ ꯉꯥꯛꯇ ꯊꯟꯅ ꯊꯟꯅ ꯍꯥꯟꯕ ꯈꯣꯡꯗ꯭ꯔꯨꯝ ꯉꯥꯛꯇ ꯄꯥꯟꯗꯨꯅ ꯂꯩꯕ ꯎꯔꯦ꯫ ꯈꯣꯡꯗ꯭ꯔꯨꯝ ꯃꯅꯨꯡꯗ ꯌꯥꯎꯔꯤꯕ ꯐꯧ ꯑꯗꯨ ꯃꯨꯟꯕ ꯃꯇꯝꯗ ꯃꯌꯨꯝꯗ ꯂꯣꯏꯅ ꯍꯣꯟꯖꯤꯜꯂꯦ꯫ ꯑꯁꯨꯝ ꯇꯧꯅ ꯑꯉꯝ ꯏꯅꯥꯛ ꯈꯨꯜꯂꯦ꯫ ꯏꯅꯥꯛ ꯈꯨꯜꯂꯕ ꯃꯇꯨꯡ ꯑꯉꯝꯅ ꯑꯍꯣꯡ ꯌꯨꯝ ꯁꯥꯅꯕ ꯈꯨꯟꯒꯤ ꯑꯍꯜ ꯂꯃꯟꯗ ꯍꯥꯏꯖꯗꯨꯅ ꯂꯥꯎꯊꯣꯛꯍꯜꯂꯦ꯫ ꯍꯥꯏꯄꯧ ꯑꯉꯝꯅ ꯑꯍꯣꯡ ꯌꯨꯝ ꯁꯥꯕ ꯃꯇꯝꯗ ꯃꯤꯁꯨ ꯂꯥꯏꯁꯨ ꯁꯥ ꯎꯆꯦꯛ ꯇꯤꯟ ꯀꯥꯡ ꯀꯩꯖꯦꯡ ꯄ꯭ꯔꯤꯊꯤꯕꯤꯗ ꯂꯩꯔꯤꯕ ꯖꯤꯕ ꯄꯨꯝꯅꯃꯛ ꯂꯣꯟ ꯇꯤꯟꯅꯗꯨꯅ ꯑꯃꯅ ꯉꯥꯡꯕ ꯑꯃꯅ ꯇꯥꯕ ꯃꯇꯝ ꯑꯣꯏꯅ ꯇꯧꯏ ꯍꯥꯏꯅꯩ꯫ ꯑꯉꯝꯅ ꯑꯍꯣꯡ ꯌꯨꯝ ꯁꯥꯗꯨꯅ ꯄꯥꯡꯊꯣꯛꯀꯗꯕ ꯊꯧꯗꯣꯛ ꯑꯉꯝ ꯀꯩꯖꯧ ꯂꯨꯃꯩ ꯍꯥꯏꯕꯗꯤ ꯆꯥꯅ ꯊꯛꯅꯕ ꯄꯨꯝꯅꯃꯛ ꯁꯨꯃꯥꯡꯗ ꯄꯨꯊꯣꯛꯇꯨꯅ ꯆꯥꯕ ꯊꯛꯄ꯫ ꯀꯨꯝꯃꯩ ꯑꯁꯤꯗ ꯄ꯭ꯔꯤꯊꯤꯕꯤꯗ ꯂꯩꯔꯤꯕ ꯂꯦꯡꯂꯤ ꯄꯥꯜꯂꯤꯕ ꯖꯤꯕ ꯄꯨꯝꯅꯃꯛ ꯌꯥꯎꯗꯕ ꯌꯥꯗꯦ ꯍꯥꯏꯅ ꯂꯥꯎꯊꯣꯛꯈ꯭ꯔꯦ꯫ ꯃꯔꯝꯗꯤ
ꯀꯨꯝꯍꯩ ꯑꯁꯤꯗ ꯌꯥꯎꯔꯕꯗꯤ ꯁꯦꯝ ꯍꯣꯡꯕ ꯅꯥꯏꯗꯅ ꯇꯨꯡ ꯀꯣꯏꯅ ꯂꯩꯍꯧꯔꯒꯗꯕꯅꯤ ꯍꯥꯏꯕꯅꯤ꯫ ꯃꯔꯝ ꯑꯗꯨꯅ ꯖꯤꯕ ꯄꯨꯝꯅꯃꯛꯅ ꯃꯥꯅ ꯃꯥꯅ ꯄꯥꯝꯖꯕ ꯐꯤꯖꯦꯠ ꯂꯩꯇꯦꯡ ꯃꯁꯛ ꯃꯆꯨ ꯄꯨꯝꯅꯃꯛ ꯁꯦꯝ ꯁꯥꯅꯈ꯭ꯔꯦ꯫ ꯑꯗꯨꯕꯨ ꯑꯉꯝꯒꯤ ꯃꯆꯦ ꯑꯗꯥꯂꯨ ꯑꯁꯤꯗꯤ ꯃꯥꯒꯤ ꯃꯄ꯭ꯋꯥ ꯑꯉꯝꯅ ꯑꯍꯣꯡꯌꯨꯝ ꯁꯥꯕꯒꯤ ꯀꯨꯝꯍꯩ ꯇꯧꯒꯗꯧꯔꯤ ꯍꯥꯏꯕ ꯑꯁꯤ ꯁꯨꯛꯊꯥ ꯊꯥꯖꯔꯝꯗꯦ꯫ ꯄ꯭ꯔꯤꯊꯤꯕꯤꯗ ꯂꯩꯔꯤꯕ ꯂꯦꯡꯂꯤ ꯄꯥꯜꯂꯤꯕ ꯖꯤꯕ ꯄꯨꯝꯅꯃꯛꯅ ꯁꯦꯝ ꯁꯥꯗꯨꯅ ꯑꯉꯝꯒꯤ ꯖꯥꯂꯨꯃꯩ ꯀꯨꯝꯍꯩꯗꯣ ꯌꯥꯎꯅꯕ ꯂꯥꯛꯅꯔꯕ ꯃꯇꯝ ꯑꯁꯤꯗ ꯃꯆꯦ ꯗꯣꯂꯥꯔꯨꯗꯤ ꯁꯦꯝ ꯁꯥꯍꯧꯗ꯭ꯔꯕ ꯃꯔꯝꯅ ꯀꯔꯤꯁꯨ ꯄꯨꯅꯤꯡꯉꯥꯏ ꯂꯩꯇ꯭ꯔꯦ꯫ ꯑꯗꯨꯅ ꯌꯨ ꯄꯨꯔꯛꯄꯒꯤ ꯃꯍꯨꯠꯇ ꯁꯤꯡꯍꯤꯗꯨ ꯌꯨꯈꯣꯝ ꯑꯃꯗ ꯄꯤꯛ ꯊꯟꯅ ꯍꯥꯜꯂꯒ ꯀꯨꯝꯍꯩ ꯌꯥꯎꯅꯕ ꯆꯠꯂꯒ ꯃꯥꯒꯤ ꯁꯤꯡꯍꯤꯒꯤ ꯌꯨꯈꯣꯝ ꯑꯗꯣ ꯁꯚꯥ ꯃꯃꯥꯡꯗ ꯄꯨꯊꯣꯛꯀꯗꯕ ꯏꯀꯥꯏꯔꯗꯨꯅ ꯀꯥꯆꯤꯟ ꯑꯃꯗ ꯂꯥ ꯑꯀꯪꯕ ꯊꯝꯂꯤꯕꯗꯨꯒꯤ ꯃꯔꯛꯇ ꯏꯟꯁꯤꯟꯗꯨꯅ ꯍꯩꯗꯣꯛꯈꯤ꯫ ꯍꯩꯗꯣꯛꯈꯤꯕ ꯌꯨꯈꯣꯝ ꯑꯗꯨꯒꯤ ꯃꯈꯣꯟ ꯑꯗꯨ ꯂꯧꯗꯨꯅ ꯍꯧꯖꯤꯛ ꯐꯥꯎꯕ ꯕꯣꯀꯥꯗꯤꯌꯨ ꯀꯧꯕ ꯀꯩꯖꯦꯡ ꯑꯃꯒꯤ ꯃꯈꯣꯟ ꯑꯣꯏꯍꯧꯔꯦ꯫ ꯑꯉꯝꯒꯤ ꯖꯥꯂꯨꯃꯩ ꯀꯨꯝꯍꯩ ꯑꯗꯣ ꯌꯥꯎꯕ ꯆꯠꯄ ꯃꯇꯝꯗ ꯃꯀꯨ ꯀꯧꯕ ꯎꯆꯦꯛ ꯑꯁꯤꯅ ꯃꯁꯛ ꯊꯤꯃꯟꯗꯨꯅ ꯏꯀꯥꯏꯖꯩ ꯍꯥꯏꯗꯨꯅ ꯎꯆꯦꯛ ꯂꯥꯡꯃꯩꯗꯣꯡ ꯑꯃꯒꯤ ꯃꯁꯥ ꯃꯅꯨꯡꯗ ꯂꯣꯠꯆꯒꯦ ꯍꯥꯏꯅ ꯍꯥꯏꯖꯔꯛꯄꯗ ꯎꯆꯦꯛ ꯂꯥꯡꯃꯩꯗꯣꯡꯅ ꯌꯥꯕꯤꯔꯦ꯫ ꯃꯀꯨ ꯑꯗꯨ ꯎꯆꯦꯛ ꯂꯥꯡꯃꯩꯗꯣꯡꯒꯤ ꯃꯁꯥ ꯃꯅꯨꯡꯗ ꯂꯣꯠꯇꯨꯅ ꯖꯥꯂꯨꯃꯩ ꯀꯨꯝꯍꯩ ꯌꯥꯎꯈꯤ꯫ ꯄꯤꯀꯣꯛꯄꯨꯏ ꯀꯧꯕ ꯀꯩꯖꯦꯡ ꯑꯗꯨꯗꯤ ꯑꯉꯝꯒꯤ ꯖꯥꯂꯨꯃꯩ ꯀꯨꯝꯍꯩꯗ ꯌꯥꯎꯅꯕ ꯑꯍꯤꯡ ꯆꯨꯞꯄ ꯐꯤ ꯁꯥꯗꯨꯅ ꯃꯁꯥꯅ ꯃꯁꯥ ꯊꯨꯝꯅ ꯀꯨꯞꯇꯨꯅ ꯅꯤꯡꯊꯤꯅ ꯂꯩꯇꯦꯡꯂꯒ ꯂꯥꯛꯅꯕ ꯍꯣꯠꯅꯈ꯭ꯔꯦ꯫ ꯑꯗꯨꯒ ꯀꯤꯠꯀꯣꯟ ꯀꯧꯕ ꯀꯩꯖꯦꯡ ꯖꯥꯠ ꯑꯗꯨꯗꯤ ꯃꯁꯝ ꯌꯥꯝꯅ ꯄꯥꯟꯕ ꯑꯗꯨꯗ ꯃꯇꯣꯝꯗ ꯄꯦꯟꯖꯔꯗꯨꯅ ꯐꯤ ꯁꯥꯗ꯭ꯔꯕꯁꯨ ꯌꯥꯔꯒꯅꯤ ꯈꯟꯗꯨꯅ ꯐꯤ ꯑꯃꯠꯇ ꯁꯥꯗꯅ ꯂꯩꯊꯣꯛꯂꯝꯃꯤ꯫ ꯑꯉꯝꯒꯤ ꯑꯍꯣꯡꯌꯨꯝ ꯁꯥꯕꯗ ꯖꯥꯂꯨꯃꯩ ꯀꯧꯕ ꯀꯨꯝꯍꯩ ꯑꯗꯨꯅ ꯄ꯭ꯔꯤꯊꯤꯕꯤꯗ ꯂꯩꯕ ꯂꯦꯡꯂꯤ ꯄꯥꯜꯂꯤꯕ ꯖꯤꯕ ꯄꯨꯝꯅꯃꯛ ꯂꯥꯛꯇꯨꯅ ꯀꯨꯝꯍꯩ ꯑꯗꯨꯗ ꯁꯥ ꯀꯧꯕ ꯖꯥꯠ ꯄꯨꯝꯅꯃꯛꯀꯤ ꯅꯤꯡꯊꯧ ꯑꯣꯏꯍꯟꯅꯕ ꯅꯣꯡꯁꯥ ꯀꯧꯕ ꯁꯥ ꯑꯗꯨꯕꯨ ꯅꯤꯡꯊꯧ ꯈꯟꯈ꯭ꯔꯦ꯫ ꯎꯆꯦꯛ ꯄꯨꯝꯅꯃꯛꯀꯤ ꯅꯤꯡꯊꯧ ꯈꯟꯕ ꯃꯇꯝꯗ ꯎꯆꯦꯛ ꯂꯥꯡꯃꯩꯗꯣꯡꯅ ꯆꯥꯎꯁꯨ ꯆꯥꯎꯔꯦ ꯃꯁꯛꯁꯨ ꯐꯖꯔꯦ ꯍꯥꯏꯗꯨꯅ ꯎꯆꯦꯛꯀꯤ ꯅꯤꯡꯊꯧ ꯑꯣꯏꯍꯟꯅꯕ ꯈꯜꯂꯛꯄ ꯃꯇꯝꯗ ꯍꯔꯥꯎꯃꯟꯈ꯭ꯔꯗꯨꯅ ꯃꯁꯥ ꯈꯞꯇꯨꯅ ꯖꯒꯣꯏ ꯁꯥꯔꯛꯀꯦ ꯇꯧꯕꯗ ꯉꯁꯥꯏ ꯃꯀꯨ ꯑꯃꯕꯨ ꯃꯥꯒꯤ ꯃꯁꯥ ꯃꯅꯨꯡꯗ ꯂꯣꯠꯍꯟꯕ ꯑꯗꯨ ꯀꯥꯎꯔꯗꯨꯅ ꯃꯁꯥ ꯈꯞꯂꯛꯄ ꯃꯇꯝꯗ ꯃꯀꯨ ꯑꯗꯣ ꯈꯪꯄꯥꯏ ꯄꯥꯏꯊꯣꯛꯂꯛꯂꯦ꯫ ꯃꯀꯨ ꯑꯗꯣ ꯎꯆꯦꯛ ꯂꯥꯡꯃꯩꯗꯣꯡꯅ ꯂꯣꯟꯅ ꯄꯣꯔꯛꯄ ꯑꯗꯨꯗ ꯃꯕꯨꯛ ꯐꯠꯇꯦ ꯈꯟꯗꯨꯅ ꯎꯆꯦꯛ ꯂꯥꯡꯃꯩꯗꯣꯡꯕꯨ ꯎꯆꯦꯛꯀꯤ ꯅꯤꯡꯊꯧ ꯑꯣꯏꯍꯟꯈꯤꯗ꯭ꯔꯦ꯫ ꯃꯊꯪꯗ ꯀꯔꯝꯕ ꯎꯆꯦꯛꯄꯨ ꯈꯟꯁꯤꯒꯦ ꯍꯥꯏꯗꯨꯅ ꯌꯦꯡꯂꯛꯄꯗ ꯈꯣꯏꯅꯤꯡ ꯀꯧꯕ ꯎꯆꯦꯛ ꯑꯗꯨ ꯈꯟꯒꯠꯂꯦ꯫ ꯈꯣꯏꯅꯤꯡ ꯑꯁꯤꯅ ꯃꯥꯕꯨ ꯎꯆꯦꯛ ꯄꯨꯝꯅꯃꯛꯀꯤ ꯅꯤꯡꯊꯧ ꯈꯟꯕ ꯇꯥꯔꯕꯗꯤ ꯃꯥꯒꯤ ꯂꯩꯖꯔꯤꯕ ꯃꯁꯛ ꯃꯇꯧ ꯃꯆꯨ ꯑꯁꯤꯗꯒꯤ ꯍꯦꯟꯅ ꯐꯖꯍꯟꯒꯦ ꯍꯥꯏꯗꯨꯅ ꯃꯥꯒꯤ ꯃꯆꯤꯟ ꯃꯆꯨ ꯃꯈꯣꯡ ꯃꯆꯨ ꯃꯁꯥꯒꯤ ꯃꯆꯨ ꯑꯁꯤꯅꯆꯤꯡꯕ ꯑꯃꯨꯛ ꯍꯥꯞꯆꯤꯟꯗꯨꯅ ꯐꯖꯍꯟꯒꯦ ꯈꯟꯗꯨꯅ ꯑꯃꯨꯛ ꯄꯥꯏꯊꯣꯛꯈꯤꯕꯗꯒꯤ ꯑꯃꯨꯛ ꯍꯟꯖꯤꯜꯂꯛꯄꯗ ꯊꯦꯡꯗꯣꯛꯈ꯭ꯔꯦ꯫ ꯈꯣꯏꯅꯤꯡ ꯀꯧꯕ ꯎꯆꯦꯛ ꯑꯗꯨꯁꯨ ꯑꯀꯦ ꯑꯃꯧ ꯄꯥꯝꯕꯅ ꯃꯥꯕꯨ ꯈꯟꯗꯗꯨꯅ ꯆꯔꯣꯏ ꯇꯦꯇꯨ ꯀꯧꯕ ꯎꯆꯦꯛ ꯑꯗꯣ ꯎꯆꯦꯛꯀꯤ ꯅꯤꯡꯊꯧ ꯑꯣꯏꯅꯕ ꯎꯆꯦꯛ ꯃꯌꯥꯝꯅ ꯈꯟꯅꯈ꯭ꯔꯦ꯫ ꯃꯔꯝ ꯑꯗꯨꯅ ꯍꯧꯖꯤꯛꯁꯨ ꯆꯔꯣꯏ ꯇꯦꯇꯨ ꯄꯥꯏꯕ ꯃꯐꯝ ꯑꯗꯨꯗ ꯎꯆꯦꯛ ꯋꯥꯌꯥ ꯑꯣꯝꯁꯤꯟꯗꯨꯅ ꯆꯠꯂꯤꯕ ꯄꯥꯏꯔꯤꯕ ꯑꯗꯨꯅꯅꯤ꯫ ꯉꯁꯥꯏ ꯀꯤꯠꯀꯣꯟ ꯀꯧꯕ ꯁꯝ ꯁꯥꯡꯕ ꯀꯩꯖꯦꯡ ꯑꯗꯣ ꯃꯁꯝ ꯁꯥꯡꯉꯤ ꯍꯥꯏꯗꯨꯅ ꯐꯤ ꯁꯥꯍꯧꯗꯕ ꯃꯔꯝꯅ ꯑꯉꯝꯒꯤ ꯖꯥꯂꯨꯃꯩ ꯀꯨꯝꯍꯩꯗ ꯐꯅꯦꯛ ꯁꯦꯠꯇꯗꯨꯅ ꯂꯥꯛꯂꯝꯃꯤ꯫ ꯃꯁꯥꯗ ꯐꯤ ꯊꯣꯡꯗꯅ ꯂꯩꯕ ꯑꯗꯨ ꯏꯀꯥꯏꯖꯔꯗꯨꯅ ꯌꯦꯡꯒꯣꯟ ꯃꯈꯥꯗ ꯑꯇꯩ ꯖꯤꯕꯅ ꯎꯕ ꯐꯪꯗꯕ ꯃꯐꯝ ꯑꯃꯗ ꯀꯨꯟꯗꯨꯅ ꯂꯩꯔꯨꯕꯗꯒꯤ ꯀꯤꯠꯀꯣꯟ ꯀꯧꯕ ꯀꯩꯖꯦꯡ ꯖꯥꯠ ꯑꯗꯣ ꯍꯧꯖꯤꯛꯁꯨ ꯃꯁꯥ ꯑꯗꯨ ꯀꯣꯜꯂꯦ ꯏꯇꯤꯡ ꯇꯤꯡꯗꯦ ꯃꯅꯝꯁꯨ ꯌꯦꯟꯊꯤ ꯃꯅꯝ ꯈꯔ ꯅꯝꯕꯅꯤ꯫ ꯍꯥꯏꯔꯤꯕ ꯀꯨꯝꯍꯩ ꯑꯁꯤꯗ ꯖꯤꯕ ꯄꯨꯝꯅꯃꯛ ꯂꯥꯛꯈ꯭ꯔꯦ꯫ ꯑꯗꯨꯕꯨ ꯍꯌꯤꯡꯗꯒꯤ ꯊꯣꯛꯄ ꯍꯟꯅꯗꯨꯗꯤ ꯂꯥꯛꯎ ꯍꯥꯏꯕ ꯌꯥꯗ꯭ꯔꯦ꯫ ꯃꯔꯝꯗꯤ ꯃꯉꯣꯟꯗ ꯏꯁꯣꯔꯅ ꯃꯥꯒꯤ ꯃꯈꯣꯡ ꯃꯈꯨꯠ ꯁꯦꯝꯕꯤꯔꯝꯗꯦ꯫ ꯆꯠꯄ ꯉꯝꯗꯦ ꯍꯥꯏꯅ ꯍꯥꯏꯕ ꯑꯗꯨꯗ ꯏꯁꯣꯔꯅ ꯃꯈꯣꯡ ꯃꯈꯨꯠ ꯌꯥꯎꯗ꯭ꯔꯕꯁꯨ ꯃꯆꯤꯟꯅ ꯃꯈꯣꯡ ꯁꯥꯗꯨꯅ ꯂꯥꯛꯎ ꯍꯥꯏꯕ ꯑꯗꯨꯗ ꯍꯟꯗꯣ ꯃꯆꯤꯟꯅ ꯃꯈꯣꯡ ꯁꯥꯗꯨꯅ ꯂꯥꯛꯇꯨꯅ ꯌꯥꯎꯈꯤ꯫ ꯃꯔꯝ ꯑꯗꯨꯅ ꯍꯟ ꯀꯧꯕ ꯖꯤꯕ ꯑꯗꯣ ꯃꯆꯤꯟꯅ ꯃꯈꯣꯡ ꯁꯥꯗꯨꯅ ꯃꯐꯝ ꯑꯃꯗꯒꯤ ꯃꯐꯝ ꯑꯃꯗ ꯆꯠꯂꯤꯕ ꯑꯗꯨꯅꯅꯤ꯫ ꯑꯉꯝꯒꯤ ꯖꯥꯂꯨꯃꯩ ꯀꯨꯝꯍꯩꯗ ꯊꯦꯡꯒꯨ ꯑꯃꯁꯨ ꯌꯥꯎꯅꯕ ꯆꯠꯂꯝꯃꯤ꯫ ꯃꯌꯥꯝꯅ ꯌꯦꯡꯕꯗ ꯃꯊꯕꯥꯛ ꯄꯥꯛꯏ ꯆꯥꯎꯏ ꯍꯥꯏꯗꯨꯅ ꯃꯥꯕꯨ ꯏꯁꯩ ꯍꯟꯖꯕ ꯁꯥꯗꯨꯅ
isai sakatlo haiba aduda masu harau harauna yare phambamgidi thengudi mathun yaudabani maibun amagi manakta khinduna thamle thenguna ngariba phanado khajiktang hek soklubada thengu adu tuba tarame thenguna ngariba phanado kanagumba jiba amana khangdaduna soklubada thengu ado maibunna tusinkhre thenggudu mai manungda tusinkhre haiduna mayam sangduna amuk phajana phamhanduna isai amuk halanki maida tasinkiba aduna maram oiduna haujiksu mamit ngangli tauriba adunani mathangi numitta mamanaba atopa jiba amana matau thenggugi makok asi rakhot mali haiduna phagi taurubada sauduna angamgi kumai ado amuk yauraroi haiduna satkhre hathu satpada akutpa mafam amada tusinduna lengkhotpa phawa yadaduna laikhre mayamna thenggu ado kumai ado loidringaida senkhre haiduna tanaruba matamdadi akutpa mafam amada leiramle mayamna itaw thenggu haugatlo kumai amuk yaurasi haiduna kauba matamda thenguna asumna hairai aibu kumai aduda amuk yaw hairabadi leisa pakhangna thauri kisillaga isai saktuna singlabadi ai amuk lake hairamme adu oirabadi phare haiduna mayamna thenggugi makhongda thauri kisinduna leisa pakhang mayamna isai saktuna singbada leikhun manungdagi mapana singkhatpire maduda thenguna harauduna asumna wahai singasi hairamme tena lon kumje masaina lon kumje kainong dudai tanong kum kilang rengdim mathiu mareije ada dahai angam zalumai kumai da yauruba sabi kauba jiba macha amabu mamanaba amana laknarubada sauduna kumai ado loidringai phawa yauba ngamlaroi haiduna senkhiba matamda se ok mahautadi laukho haiduna mangonda hulakpada manangangi tungthangba maphai mapada sokhi maram maduna sabi adu hatlaga maida lauba matamda maphai ado atai maphamdagi hena mahau lairiba adunani angam zawlumai kumhaida samuna pung yaiba oibana ahing suppa tumdana pung yaibadagi mamit khuriba adunani angamgi ahong yum saba matamda sandang achauba ama kumhai aduda chanaba kumhai adugi jaga amada sandang adu hatringaida lamhangda thauri thadoklaga akhanna thau tanaduna jiba mayamgi mamangda thadoklaga phahanbagi thauram ama angamna sinduna tauki matam maduda jiba ataina phaba ngamdringaida kurampui kauba kurak amana uthaktagi taraktuna sandang adugi mangasam mapada taduna naptuna laikhre sandang asidi mana phare haiduna laktholaki mana sandang adu phare haiduna mai papagi thonba oina maidabi mana adu pikhi maram maduna kurakpui kauba kurak adugi mamaida bi manba leiriba asini angamna jiba pumnamakta asumna hairammi yengu mai asi lotkrage namit loina usillo madu tabda jiba pumnamak mamit loina usinkhre sagoi kauba haying khoi manba jiba adudi makokta mamit manba maphamdi leiraga ugadaba mamit adudi mathabakta lei maram maduna sagoina mathabakta leiba mamit adu khumjinduna leiba matamda he sagoi nangdi nakokta leiba namit adu khumjindaduna nathabak paiduna leiriba adu karigino nakokta leiriba namit adu khumjillo adudagi makoki maphamda makhutna khumjinduna leire mathakta leiba mamittu oina khumjinkhibana angamna mayado langsi kauba u aduda lotlibadu loina ure ngaihak leiraga angamna amuk hairei hojikti khumliba namit adu loina thadoklo aduga aina mai lotkhiba mapham adu ta'u hairammi jiba ataidi amatta uhaudrabanina mai lotkhiba mapham adu khangdre adubu sagoi kauba jiba adudi mamit khumjindrabanina khangladuna mai adu langsi panbi aduda lotuna leiba adu putholakle aduda angamna amuk hairammi phare hojikti langsi kauba u aduda mai adu leirabanina mai adu amuk putholaktuna
ꯂꯪꯁꯤ ꯀꯧꯕ ꯑꯀꯟꯕ ꯎꯇꯨꯞ ꯑꯃ ꯂꯧꯔꯒ ꯋꯥꯒꯤ ꯄꯩꯌꯥ ꯃꯆꯦꯠ ꯑꯃ ꯂꯧꯔꯒ ꯃꯩ ꯆꯤꯡꯗꯨꯅ ꯃꯩ ꯄꯨꯊꯣꯛꯄ ꯉꯝꯕ ꯖꯤꯕꯅ ꯃꯩ ꯑꯁꯤ ꯁꯤꯖꯤꯟꯅꯒꯗꯕꯅꯤ ꯍꯥꯏꯔꯝꯃꯤ꯫ ꯑꯍꯥꯟꯕꯗ ꯃꯄꯥꯝꯕꯣꯝ ꯆꯥꯎꯕ ꯀꯩ ꯅꯪ ꯍꯥꯟꯅ ꯆꯤꯡꯂꯣ ꯍꯥꯏꯔꯝꯃꯤ꯫ ꯀꯩꯅ ꯇꯨꯃꯤꯠꯀ ꯃꯔꯨꯞ ꯁꯥꯟꯅꯔꯦ꯫ ꯑꯗꯨꯒ ꯇꯥꯏꯕꯪ ꯃꯤ ꯑꯗꯨꯅ ꯖꯒꯣꯏ ꯀꯧꯕ ꯍꯌꯤꯡꯈꯣꯏ ꯑꯗꯨꯒ ꯃꯔꯨꯞ ꯁꯥꯟꯅꯔꯦ꯫ ꯀꯩꯒꯤ ꯃꯄꯥꯝꯕꯣꯝ ꯑꯆꯧꯕ ꯑꯗꯨꯅ ꯃꯩ ꯆꯤꯡꯕꯗ ꯃꯩ ꯊꯣꯛꯇꯕꯗꯒꯤ ꯃꯩꯈꯨ ꯋꯥ ꯋꯥ ꯂꯥꯎꯅ ꯍꯥꯏꯒꯠꯂꯛꯄ ꯃꯇꯝꯗ ꯇꯥꯏꯕꯪ ꯃꯤ ꯑꯗꯨꯅ ꯃꯥꯒꯤ ꯃꯔꯨꯞ ꯖꯒꯣꯏꯕꯨ ꯊꯧꯖꯤꯟꯗꯨꯅ ꯀꯩꯒꯤ ꯃꯇꯨ ꯍꯧꯗꯕ ꯎꯟꯁꯥ ꯑꯄꯥꯕ ꯃꯐꯝ ꯑꯃ ꯈꯟꯗꯨꯅ ꯃꯐꯝ ꯑꯗꯨꯃꯛꯇꯗ ꯈꯪꯆꯤꯛ ꯆꯤꯛꯄ ꯑꯗꯨꯗ ꯅꯥꯃꯟꯈ꯭ꯔꯗꯨꯅ ꯈꯪꯄ꯭ꯔꯦꯛ ꯈꯪꯕꯒ ꯂꯣꯏꯅꯅ ꯃꯩ ꯆꯤꯡꯂꯤꯕ ꯃꯈꯨꯠ ꯑꯗꯣ ꯈꯪꯇꯥ ꯊꯥꯗꯣꯛꯂꯛꯂꯝꯃꯤ꯫ ꯑꯗꯨꯅ ꯃꯔꯝ ꯑꯣꯏꯗꯨꯅ ꯍꯧꯒꯦ ꯇꯧꯔꯝꯕ ꯃꯩ ꯑꯗꯨ ꯃꯨꯠꯈ꯭ꯔꯦ꯫ ꯃꯊꯪꯗ ꯇꯥꯏꯕꯪ ꯃꯤꯒꯤ ꯄꯥꯂꯤ ꯇꯥꯔꯕ ꯃꯇꯝꯗ ꯀꯩꯅ ꯃꯥꯒꯤ ꯃꯔꯨꯞ ꯇꯨꯃꯤꯠ ꯑꯗꯣ ꯃꯥꯒꯤ ꯃꯤꯆꯪ ꯆꯪꯗꯨꯅ ꯇꯥꯏꯕꯪ ꯃꯤꯅ ꯃꯩ ꯆꯤꯡꯕ ꯃꯇꯝꯗ ꯃꯩ ꯍꯧꯗꯅꯕ ꯇꯥꯏꯕꯪ ꯃꯤꯒꯤ ꯃꯤꯠꯃꯥꯡꯗ ꯑꯣꯝꯁꯤꯟꯗꯨꯅ ꯆꯤꯛꯎ ꯍꯥꯏꯅ ꯋꯥ ꯇꯥꯟꯅꯔꯦ꯫ ꯇꯥꯏꯕꯪ ꯃꯤꯅ ꯄꯩꯌꯥ ꯃꯆꯦꯠ ꯑꯃꯁꯨꯡ ꯃꯩꯕꯥ ꯑꯗꯨ ꯄꯥꯏꯔꯒ ꯆꯤꯡꯕ ꯃꯇꯝꯗ ꯃꯩꯈꯨ ꯈꯔ ꯈꯔ ꯀꯥꯔꯛꯂꯕ ꯃꯇꯝꯗ ꯀꯩꯅ ꯇꯥꯏꯕꯪ ꯃꯤꯒꯤ ꯃꯤꯠ ꯃꯃꯥꯡ ꯃꯄꯥꯗ ꯇꯨꯃꯤꯠ ꯊꯥꯖꯤꯟꯈ꯭ꯔꯦ꯫ ꯃꯩꯗꯨ ꯀꯟꯅ ꯆꯤꯡꯂꯛꯄ ꯃꯇꯝꯗ ꯃꯩꯗꯨ ꯋꯥ ꯂꯥꯎꯔꯛꯄ ꯃꯇꯝꯗ ꯇꯨꯃꯤꯠ ꯃꯈꯩ ꯃꯩꯈꯨ ꯃꯔꯛꯇ ꯂꯩꯕ ꯉꯝꯂꯛꯇ꯭ꯔꯗꯨꯅ ꯂꯣꯏꯅ ꯄꯥꯏꯊꯣꯛꯈ꯭ꯔꯦ꯫ ꯃꯔꯝ ꯑꯗꯨꯅ ꯇꯥꯏꯕꯪ ꯃꯤꯗ ꯑꯄꯟꯕ ꯄꯤꯗꯕ ꯃꯔꯝꯅ ꯃꯩꯕꯥ ꯑꯗꯨꯗ ꯃꯩꯇꯥꯟ ꯉꯥꯡꯁꯪ ꯉꯥꯡꯅ ꯊꯣꯛꯂꯛꯇꯨꯅ ꯃꯩ ꯑꯗꯨ ꯍꯧꯈꯤ꯫ ꯃꯔꯝ ꯑꯁꯤꯗꯒꯤ ꯍꯥꯏꯄꯧ ꯑꯉꯝꯅ ꯇꯥꯏꯕꯪ ꯃꯤꯗ ꯃꯩ ꯁꯤꯟꯅꯈꯤꯕꯅꯤ꯫ ꯑꯉꯝꯅ ꯁꯥꯌꯥꯝꯁꯤꯡꯒꯤ ꯃꯔꯛꯇꯒꯤ ꯌꯣꯡꯕꯨ ꯀꯧꯔꯒ ꯅꯪꯅ ꯐꯧ ꯃꯔꯨ ꯈꯔ ꯑꯁꯤ ꯅꯤꯡꯊꯤꯅ ꯁꯤꯖꯤꯟꯅꯔꯒ ꯅꯆꯤꯟꯖꯥꯛ ꯑꯣꯏꯌꯨꯀꯣ ꯍꯥꯏꯅ ꯄꯤꯕ ꯃꯇꯝꯗ ꯌꯣꯡꯅ ꯐꯧ ꯃꯔꯨ ꯑꯗꯨ ꯍꯦꯛ ꯐꯪꯕꯒ ꯃꯆꯤꯟꯗ ꯍꯨꯟꯖꯤꯟꯗꯨꯅ ꯀꯨꯠ ꯌꯣꯠꯀꯦ ꯇꯧꯕ ꯃꯇꯝꯗ ꯑꯉꯝꯅ ꯌꯣꯡꯗ ꯍꯥꯏꯔꯝꯃꯤ, ꯐꯧꯗꯤ ꯑꯁꯨꯝꯅ ꯍꯧꯖꯤꯛ ꯆꯥꯒꯗꯕ ꯅꯠꯇꯦ, ꯑꯃꯨꯛ ꯂꯧꯊꯣꯛꯎ ꯍꯥꯏꯕꯗꯒꯤ ꯂꯧꯊꯣꯛꯈꯤ꯫ ꯂꯧꯊꯣꯛꯂꯕ ꯐꯧ ꯑꯗꯨ ꯑꯉꯝꯅ ꯇꯥꯏꯕꯪ ꯃꯤꯗ ꯄꯤꯈꯤ꯫ ꯃꯔꯝ ꯑꯗꯨꯅ ꯇꯥꯏꯕꯪ ꯃꯤꯅ ꯐꯧꯗꯤꯅ ꯐꯧ ꯊꯥꯗꯨꯅ ꯍꯧꯖꯤꯛꯁꯨ ꯁꯤꯖꯤꯟꯅꯔꯤꯕ ꯑꯁꯤꯅꯤ꯫ ꯌꯣꯡꯅ ꯐꯧ ꯌꯣꯠꯂꯒ ꯃꯕꯨꯛꯇ ꯇꯥꯗ꯭ꯔꯤꯉꯩꯗ ꯄꯤꯊꯣꯛꯈꯤꯕ ꯃꯔꯝꯅ ꯌꯣꯡꯒꯤ ꯃꯈꯅꯥꯎꯗ ꯌꯣꯠꯈꯤꯕ ꯄꯣꯠꯇꯨ ꯌꯣꯠꯐꯝ ꯑꯣꯏꯅ ꯇꯣꯡꯂꯞ ꯑꯣꯏꯅ ꯍꯧꯖꯤꯛꯁꯨ ꯂꯩꯔꯤꯕ ꯑꯗꯨꯅꯤ꯫ ꯑꯉꯝꯅ ꯑꯃꯨꯛꯁꯨ ꯍꯪꯂꯛꯏ, ꯅꯣꯡ ꯉꯥꯜꯂꯤꯉꯩ ꯅꯨꯡꯊꯤꯟ ꯃꯇꯝꯗ ꯑꯀꯥꯁꯇ ꯏꯉꯥꯟ ꯉꯥꯟꯅ ꯂꯩꯔꯤꯕ ꯑꯁꯤꯒꯤ ꯃꯃꯤꯡ ꯀꯔꯤ ꯀꯧꯁꯤꯒꯦ? ꯑꯗꯨꯒ ꯑꯍꯤꯡꯒꯤ ꯃꯇꯝꯗ ꯑꯀꯥꯁꯇ ꯏꯉꯥꯟ ꯉꯥꯟꯅ ꯎꯔꯤꯕ ꯑꯁꯤꯒꯤ ꯃꯃꯤꯡꯅ ꯀꯔꯤ ꯀꯧꯁꯤꯒꯦ ꯍꯥꯏꯅ ꯍꯪꯕ ꯃꯇꯝꯗ ꯁꯥꯕꯤ ꯀꯧꯕ ꯖꯤꯕ ꯑꯃꯅ ꯍꯥꯏꯔꯤꯕ ꯅꯨꯡꯊꯤꯟꯒꯤ ꯃꯇꯝꯗ ꯑꯀꯥꯁꯇ ꯏꯉꯥꯟ ꯉꯥꯟꯅ ꯂꯩꯔꯤꯕ ꯑꯗꯨꯒꯤ ꯃꯃꯤꯡ ꯅꯨꯃꯤꯠ ꯀꯧꯁꯤ꯫ ꯑꯗꯨꯒ ꯑꯍꯤꯡꯒꯤ ꯃꯇꯝꯗ ꯏꯉꯥꯟ ꯉꯥꯟꯕ ꯑꯆꯧꯕ ꯑꯃ ꯎꯔꯤꯕ ꯑꯁꯤꯒꯤ ꯃꯃꯤꯡ ꯊꯥ ꯀꯧꯁꯤ ꯍꯥꯏꯅ ꯍꯥꯏꯕꯗꯒꯤ ꯖꯤꯕ ꯑꯌꯥꯝꯕꯅ ꯐꯔꯦ ꯍꯥꯏꯕꯗꯒꯤ ꯍꯧꯖꯤꯛꯁꯨ ꯅꯨꯃꯤꯠ ꯊꯥ ꯍꯥꯏꯅ ꯀꯧꯅꯔꯤꯕ ꯑꯁꯤꯅꯤ꯫ ꯅꯨꯃꯤꯠꯀꯤ ꯃꯩꯁꯥꯅ ꯉꯥꯜꯂꯤꯕ ꯑꯁꯤ ꯃꯇꯝ ꯄꯨꯝꯅꯃꯛꯇ ꯉꯥꯟꯗꯨꯅ ꯂꯩꯕꯅ ꯐꯕ꯭ꯔꯥ ꯅꯠꯇ꯭ꯔꯒ ꯃꯇꯝ ꯄꯨꯝꯅꯃꯛꯇ ꯃꯝꯗꯨꯅ ꯂꯩꯕꯅ ꯐꯕ꯭ꯔꯥ ꯍꯥꯏꯅ ꯑꯉꯝꯅ ꯍꯪꯕꯗ ꯍꯪꯉꯣꯏ ꯕꯣꯔꯥꯕꯤꯅ ꯍꯥꯏꯔꯝꯃꯤ, ꯉꯥꯜꯂꯒ ꯑꯍꯤꯡ ꯅꯨꯡꯊꯤꯟ ꯑꯅꯤꯃꯛ ꯉꯥꯟꯕ, ꯑꯗꯨꯒ ꯃꯝꯂꯒꯅ ꯑꯍꯤꯡ ꯅꯨꯡꯊꯤꯟ ꯑꯅꯤꯃꯛ ꯃꯝꯕꯅ ꯐꯩ ꯍꯥꯏꯅ ꯍꯥꯏꯔꯝꯃꯤ꯫ ꯖꯤꯕ ꯃꯌꯥꯝꯅ ꯅꯪꯒꯤ ꯋꯥꯗꯨ ꯂꯥꯜꯂꯤ ꯍꯥꯏꯗꯨꯅ ꯁꯤꯛꯄꯤꯈꯤ꯫ ꯑꯗꯨꯗꯒꯤ ꯒꯣꯏꯆꯩ ꯗꯨꯏꯅꯥꯏ ꯀꯧꯕ ꯎꯆꯦꯛ ꯑꯃꯅ ꯍꯥꯏꯈꯤ, ꯅꯨꯡꯊꯤꯜꯗꯅ ꯅꯨꯃꯤꯠꯀꯤ ꯃꯉꯥꯜꯅ ꯉꯥꯜꯍꯟꯕ, ꯑꯗꯨꯒ ꯑꯍꯤꯡꯒꯤ ꯃꯇꯝꯗꯅ ꯅꯨꯃꯤꯠꯀꯤ ꯃꯉꯥꯜ ꯎꯍꯟꯗꯕ, ꯃꯝꯕꯅ ꯐꯩ ꯍꯥꯏꯅ ꯍꯥꯏꯔꯝꯃꯤ꯫ ꯃꯗꯨꯗꯒꯤ ꯖꯤꯕ ꯈꯨꯗꯤꯡꯃꯛꯅ ꯅꯪꯒꯤ ꯋꯥꯗꯨ ꯆꯨꯝꯃꯤ ꯍꯥꯏꯗꯨꯅ ꯃꯌꯥꯝꯅ ꯅꯥꯟꯕꯤꯕꯗꯒꯤ ꯍꯧꯖꯤꯛꯁꯨ ꯃꯁꯥ ꯅꯥꯟꯅ ꯂꯩꯔꯤꯕ ꯑꯁꯤꯅꯤ꯫ ꯑꯉꯝꯒꯤ ꯖꯂꯨꯃꯩ ꯀꯨꯝꯍꯩꯗꯨ ꯄꯨꯝꯂꯣꯏ ꯂꯣꯏꯁꯤꯟꯗꯨꯅ ꯃꯌꯨꯝ ꯃꯌꯨꯝꯗ ꯍꯟꯅꯕ ꯅꯨꯃꯤꯠ ꯑꯗꯨꯗ ꯑꯉꯝꯅ ꯄꯟꯊꯣꯡꯗ ꯑꯇꯣꯞꯄ ꯁꯛꯂꯣꯟ ꯂꯧꯗꯨꯅ ꯋꯥ ꯈꯔ ꯍꯪꯅꯕ ꯐꯝꯗꯨꯅ ꯂꯩꯔꯝꯃꯤ꯫ ꯏꯍꯥꯟ ꯍꯥꯟꯕꯗ ꯀꯩꯅ ꯀꯝꯖꯥꯎ ꯍꯨꯟꯗꯨꯅ ꯂꯥꯛꯄ ꯃꯇꯝꯗ ꯑꯍꯟ ꯑꯃꯒꯤ ꯁꯛꯂꯣꯟ ꯂꯧꯗꯨꯅ ꯑꯉꯝꯅ ꯍꯪꯈꯤ, ꯑꯉꯝꯒꯤ ꯖꯂꯨꯃꯩ ꯀꯨꯝꯍꯩꯗꯨ ꯀꯔꯝ ꯇꯧꯈꯤꯕꯒꯦ ꯍꯥꯏꯅ ꯍꯪꯕ ꯃꯇꯝꯗ ꯀꯩꯅ ꯑꯁꯨꯝꯅ ꯈꯨꯝꯈꯤ, ꯌꯥꯝꯅ ꯅꯨꯡꯉꯥꯏꯈ꯭ꯔꯦ, ꯆꯥꯕ ꯊꯛꯄ ꯃꯔꯥꯡ ꯀꯥꯏꯅ ꯆꯥꯈ꯭ꯔꯦ꯫ ꯑꯉꯝꯅ ꯍꯔꯥꯎꯗꯨꯅ ꯀꯩ ꯅꯍꯥꯛꯄꯨ ꯖꯤꯕ ꯄꯨꯝꯅꯃꯛꯅ ꯀꯤꯕ ꯑꯣꯏꯔꯁꯅꯨ ꯍꯥꯏꯔꯝꯃꯤ꯫ ꯉꯥꯏꯍꯥꯛ ꯂꯩꯔꯒ ꯇꯥꯏꯕꯪ ꯃꯤ ꯂꯥꯛꯂꯦ꯫ ꯑꯍꯟ ꯑꯗꯨꯅ ꯍꯪꯂꯝꯃꯤ, ꯇꯥꯏꯕꯪ ꯃꯤ, ꯅꯍꯥꯛꯅ ꯑꯉꯝꯒꯤ ꯖꯂꯨꯃꯩ ꯀꯨꯝꯍꯩ ꯌꯥꯎꯔꯨꯕ ꯑꯗꯣ ꯅꯪꯉꯣꯟꯗ ꯀꯔꯤ ꯐꯥꯎꯏ? ꯇꯥꯏꯕꯪ ꯃꯤ ꯑꯗꯨꯅ ꯈꯨꯝꯂꯝꯃꯤ, ꯆꯥꯕ ꯊꯛꯄ ꯍꯥꯏꯕꯕꯨ ꯃꯁꯤꯗꯒꯤ ꯍꯦꯟꯅ ꯅꯨꯡꯉꯥꯏꯕ ꯂꯩꯇꯦ꯫ ꯆꯥꯃꯟ ꯊꯛꯃꯟꯗꯨꯅ
ꯄꯨꯛ ꯑꯁꯤ ꯀꯥꯏꯒꯗꯧꯔꯦ ꯏꯇꯨ ꯏꯆꯥꯒꯤ ꯃꯐꯝ ꯌꯧꯅꯕꯁꯨ ꯋꯥꯅ ꯊꯣꯛꯂꯒꯅꯤ ꯀꯩꯒꯤ ꯋꯥꯇꯥꯗꯒꯤ ꯇꯥꯏꯕꯪ ꯃꯤꯒꯤ ꯋꯥꯍꯩ ꯋꯥꯇꯥꯅ ꯍꯦꯟꯅ ꯐꯕ ꯑꯗꯨꯗ ꯀꯩꯕꯨ ꯑꯃꯨꯛ ꯀꯧꯖꯤꯜꯂꯒ ꯑꯁꯨꯝꯅ ꯍꯥꯏꯈꯤ ꯅꯪꯒꯤ ꯅꯈꯨꯠ ꯑꯣꯏ ꯊꯪꯕ ꯑꯗꯨꯒꯤ ꯄꯥꯡꯒꯟꯅ ꯆꯥꯎ ꯅꯣꯡ ꯉꯥꯜꯂꯒ ꯍꯥꯏꯕꯗꯤ ꯅꯨꯡꯊꯤꯟꯗ ꯅꯪꯅ ꯇꯥꯏꯕꯪ ꯃꯤꯕꯨ ꯀꯤꯒꯗꯕꯅꯤ ꯑꯍꯤꯡꯒꯤ ꯃꯇꯝꯗꯅ ꯇꯥꯏꯕꯪ ꯃꯤꯅ ꯀꯩꯕꯨ ꯀꯤꯕ ꯑꯣꯏꯁꯅꯨ ꯍꯥꯏꯅ ꯍꯥꯏꯔꯝꯃꯤ ꯃꯔꯝ ꯑꯗꯨꯅ ꯍꯧꯖꯤꯛꯁꯨ ꯀꯩꯅ ꯃꯥꯒꯤ ꯑꯣꯏ ꯊꯪꯕ ꯃꯈꯨꯠ ꯑꯗꯨꯅ ꯁꯥ ꯐꯥꯔꯒ ꯆꯥꯔꯤꯕ ꯑꯁꯤꯅꯤ ꯃꯊꯪꯗ ꯎꯔꯤꯠ ꯀꯧꯕ ꯎꯆꯦꯛ ꯃꯆꯥ ꯑꯃ ꯄꯥꯏꯗꯨꯅ ꯂꯥꯛꯄ ꯑꯗꯨꯗ ꯑꯍꯟ ꯑꯗꯨꯅ ꯍꯪꯂꯝꯃꯤ ꯎꯔꯤꯠ ꯅꯪꯅ ꯑꯉꯝꯒꯤ ꯖꯂꯨꯃꯩ ꯀꯨꯝꯍꯩ ꯌꯥꯎꯔꯨꯕꯗꯤ ꯀꯔꯝ ꯇꯧꯏ ꯑꯗꯨꯗ ꯎꯔꯤꯠꯅ ꯈꯨꯝꯂꯝꯃꯤ ꯆꯥꯕ ꯐꯪꯕ ꯐꯪꯗꯕꯒꯨꯝ ꯇꯧꯗꯨꯅ ꯃꯐꯝ ꯃꯔꯥꯡ ꯈꯪꯕ ꯅꯠꯇꯦꯗ ꯍꯥꯏꯅ ꯈꯨꯝꯗꯨꯅ ꯑꯉꯝꯅ ꯅꯪꯗꯤ ꯅꯕꯨꯛꯇ ꯆꯥꯗ꯭ꯔꯗꯨꯅ ꯅꯀꯣꯛꯇ ꯆꯥꯁꯤꯟꯕ ꯑꯣꯏꯔꯝꯒꯅꯤ ꯍꯥꯏꯅ ꯍꯥꯏꯔꯝꯃꯤ ꯃꯔꯝ ꯑꯗꯨꯅ ꯎꯔꯤꯠ ꯑꯗꯣ ꯍꯧꯖꯤꯛꯁꯨ ꯃꯀꯣꯛꯅ ꯃꯁꯥꯗꯒꯤ ꯍꯦꯟꯅ ꯆꯥꯎꯔꯤꯕ ꯑꯗꯨꯅꯤ ꯃꯌꯥꯝꯅ ꯅꯨꯡꯁꯤꯕꯤꯗꯨꯅ ꯋꯥꯔꯤ ꯑꯁꯤꯕꯨ ꯂꯥꯏꯛ ꯇꯧꯕꯤꯔꯝꯃꯨ ꯑꯅꯧ ꯑꯅꯧꯕ ꯅꯨꯡꯉꯥꯏꯔꯕ ꯐꯨꯡꯒꯥ ꯋꯥꯔꯤ ꯀꯌꯥ ꯂꯦꯞꯇꯅ ꯑꯃꯨꯛ ꯄꯨꯖꯔꯛꯈꯤꯒꯦ ꯉꯁꯤꯒꯤ ꯑꯣꯏꯅꯗꯤ ꯀꯥꯏꯅꯔꯁꯤ